ꯍꯥꯏ ꯃꯌꯥꯝ, ꯉꯁꯤ ꯚꯤꯗꯤꯑꯣ ꯑꯅꯧꯕ ꯑꯃ ꯄꯨꯗꯨꯅ ꯂꯥꯛꯆꯔꯦ꯫ ꯅꯍꯥꯟꯈꯩꯁꯨ ꯚꯤꯗꯤꯑꯣ ꯊꯥꯒꯠꯄ ꯉꯝꯖꯍꯧꯗ꯭ꯔꯦ, ꯃꯔꯝꯗꯤ ꯑꯦꯛꯖꯥꯝꯁꯨ ꯂꯩꯕꯒꯤ, ꯈꯔꯅꯤꯁꯨ ꯅꯥꯔꯨꯔꯦ, ꯑꯗꯨꯗꯨꯒꯤꯅꯦ꯫ ꯑꯗꯣ ꯉꯁꯤꯒꯤ ꯚꯤꯗꯤꯑꯣꯁꯤꯗꯤ ꯀꯃꯥꯏꯅ ꯇꯧꯕꯅꯣ ꯍꯥꯏꯀꯥꯟꯗ, ꯑꯩꯈꯣꯏꯒꯤ ꯁ꯭ꯄꯣꯔꯠ ꯉꯔꯥꯡꯗꯒꯤ ꯍꯧꯔꯦ꯫ ꯑꯗꯣ ꯉꯔꯥꯡꯁꯦ ꯐꯣꯟ ꯄꯨꯕꯗꯣ ꯐꯔꯛ ꯇꯥꯕꯗꯒꯤ ꯑꯩ ꯉꯔꯥꯡꯒꯤꯗꯤ ꯚꯤꯗꯤꯑꯣ ꯅꯝꯖꯍꯧꯗ꯭ꯔꯦ꯫ ꯑꯅꯝꯕ ꯃꯤꯗꯒꯤ ꯑꯗꯨꯝ ꯃꯇꯦꯛ ꯃꯇꯦꯛꯇꯤ ꯍꯥꯞꯆꯔꯛꯀꯦ ꯃꯌꯥꯝ꯫ ꯑꯗꯣ ꯉꯁꯤ ꯁ꯭ꯄꯣꯔꯠꯀꯤꯁꯦ ꯀꯃꯥꯏꯅ ꯁꯥꯟꯅꯩ, ꯀꯔꯝꯕ ꯍꯥꯎꯁꯅ ꯍꯦꯟꯅ ꯉꯝꯃꯤ, ꯀꯃꯥꯏꯅ ꯇꯧꯕꯅꯣ, ꯑꯗꯣ ꯃꯌꯥꯝ ꯆꯠꯂꯀꯥꯟꯗ ꯌꯦꯡꯉꯁꯤ ꯃꯌꯥꯝ꯫ ꯃꯌꯥꯝ ꯆꯠꯄ ꯍꯧꯔꯦ꯫ ꯑꯩꯈꯣꯏ ꯍꯧꯖꯤꯛ ꯁ꯭ꯀꯨꯜꯅ ꯁꯤꯗ ꯂꯩꯔꯦ꯫ ꯃꯤꯁꯨ ꯌꯥꯝ ꯂꯥꯛꯅꯔꯦ ꯃꯅꯤꯡꯗ꯫ ꯑꯗꯣ ꯍꯣꯔꯦꯟ ꯐꯤꯜ ꯌꯧꯔꯀꯥꯟꯗ ꯎꯠꯂꯛꯑꯒꯦ꯫ ꯁ꯭ꯀꯨꯜ ꯃꯅꯨꯡꯗ ꯐꯣꯟ ꯀꯟꯅ ꯄꯥꯏꯕꯗꯤ ꯅꯨꯡꯉꯥꯏꯇ꯭ꯔꯦ꯫ ꯑꯗꯣ ꯐꯣꯟꯕꯨꯗꯤ ꯑꯗꯨꯝ ꯄꯨꯁꯟꯕ ꯌꯥꯏ꯫ ꯑꯩ ꯄ꯭ꯔꯤꯟꯁꯤꯄꯜꯗꯒꯤ ꯑꯌꯥꯕ ꯂꯧꯔꯦ꯫ ꯈꯣꯟꯁꯤꯁꯨ ꯂꯣꯏ ꯁꯤꯔꯦ ꯉꯔꯥꯡ ꯂꯥꯎꯕꯒꯤ꯫ ꯁ꯭ꯀꯨꯜꯗꯤ ꯁꯤ ꯂꯩꯔꯦ꯫ ꯁ꯭ꯀꯨꯜ ꯁꯤ ꯂꯩꯔꯦ꯫ ꯁꯤꯅ ꯑꯩꯈꯣꯏꯒꯤ ꯃꯃꯥꯡꯒꯤ ꯑꯩꯈꯣꯏ 10 ꯊꯥꯈꯤꯕꯁꯤꯡꯒꯤꯅꯤ꯫ ꯁ꯭ꯀꯨꯜ ꯃꯅꯨꯡꯅꯦ ꯁꯤꯁꯤꯅ꯫ ꯃꯤꯁꯨ ꯃꯌꯥꯝ ꯂꯥꯛꯅꯔꯦ꯫ ꯄꯩꯁꯥ ꯀꯩꯅꯣ꯫ ꯆꯠꯂꯧ꯫ ꯀꯩꯅꯣ ꯀꯦꯞꯇꯦꯟ, ꯚꯥꯏꯁ ꯀꯦꯞꯇꯦꯟꯒꯗꯤ? ꯃꯌꯥꯝ, ꯑꯩꯈꯣꯏ ꯍꯧꯖꯤꯛ ꯐꯤꯜ ꯌꯧꯔꯦ꯫ ꯁꯤꯅ ꯔꯦꯗ ꯍꯥꯎꯁꯀꯤ ꯃꯐꯝꯅꯦ꯫ ꯑꯁꯣꯝ ꯅꯥꯀꯟꯗꯅ ꯕ꯭ꯂꯨꯒꯤ ꯂꯩꯔꯦ꯫ ꯕ꯭ꯂꯨ ꯍꯥꯎꯁꯀꯤꯅꯤ ꯁꯤꯁꯤꯅ꯫ ꯑꯣꯖꯥꯁꯤꯡꯁꯨ ꯂꯩꯔꯦ ꯁꯤꯗ꯫ ꯑꯗꯒꯤ ꯁꯤꯗꯩꯁꯤꯗ ꯑꯣꯖꯥ ꯂꯩꯔꯦ, ꯑꯩꯈꯣꯏ ꯕ꯭ꯂꯨ ꯍꯥꯎꯁꯀꯤ ꯁꯤꯗ ꯑꯣꯖꯥ ꯑꯅꯤ ꯂꯩꯔꯦ꯫ ꯁꯤꯗꯩꯁꯤꯒ ꯃꯥꯡꯗ ꯑꯃ ꯂꯩꯁꯤꯅ ꯑꯩꯈꯣꯏꯒꯤ ꯕ꯭ꯂꯨ ꯍꯥꯎꯁꯀꯤ ꯀꯦꯞꯇꯦꯟꯅꯦ, ꯅꯨꯄꯤꯒꯤ꯫ ꯁꯣꯝ ꯅꯥꯀꯟꯗꯅ ꯁꯂꯥꯏ ꯇꯔꯦꯠꯀꯤ ꯐꯤꯔꯥꯜꯁꯨ ꯂꯩꯔꯦ꯫ ꯁꯤꯗꯅ ꯒ꯭ꯔꯤꯟ ꯍꯥꯎꯁꯀꯤ ꯑꯩꯈꯣꯏꯒꯤ ꯃꯐꯝ ꯃꯐꯝ ꯇꯣꯉꯥꯟ ꯇꯣꯉꯥꯟꯅ꯫ ꯁꯤꯗꯩꯁꯤꯗꯁꯨ ꯑꯣꯖꯥ ꯂꯩꯔꯦ, ꯃꯣꯏ ꯒ꯭ꯔꯤꯟ ꯍꯥꯎꯁꯀꯤ ꯑꯣꯏꯕ꯫ ꯁꯤꯅ ꯐꯣꯟ ꯋꯥꯔꯤ ꯁꯥꯟꯅꯩꯁꯤꯅ ꯑꯩꯈꯣꯏꯒꯤ ꯃꯦꯝꯅꯦ꯫ ꯁꯤꯗꯁꯨ ꯑꯣꯖꯥꯁꯨ ꯃꯌꯥꯝ ꯂꯩꯔꯦ꯫ ꯀꯩꯀꯩ ꯁꯤꯟꯗꯣꯛ ꯁꯤꯟꯖꯤꯟ ꯇꯧꯕꯒꯤ ꯁ꯭ꯄꯤꯀꯔ ꯀꯩꯀꯩꯒꯤ ꯍꯧꯖꯤꯛ ꯍꯧꯗ꯭ꯔꯤ, ꯍꯧꯅꯤꯡꯉꯥꯏꯒꯤ ꯇꯧꯔꯦ ꯃꯌꯥꯝ꯫ ꯑꯗꯨꯒ ꯂꯩꯔꯦ yellow house, green house, blue house, red house ꯂꯣꯏ ꯂꯩꯔꯦ꯫ ꯑꯗꯨꯗꯤ ꯃꯌꯥꯝ ꯁꯥꯟꯅꯕ ꯍꯧꯔꯀꯥꯟꯗ ꯑꯃꯨꯛ ꯅꯝꯖꯔꯛꯑꯒꯦ ꯚꯤꯗꯤꯑꯣ꯫ ꯃꯌꯥꯝ ꯍꯧꯖꯤꯛ ꯐꯤꯜ ꯌꯧꯔꯦ꯫ ꯀꯕꯥꯗꯤ ꯁꯥꯟꯅꯅꯤꯡꯉꯥꯏꯒꯤ ꯂꯥꯏꯟ ꯀꯩꯀꯩ ꯁꯦꯝꯃꯤ ꯃꯌꯥꯝ ꯍꯧꯖꯤꯛ꯫ ꯑꯁꯤ ꯍꯦꯛ ꯁꯦꯝꯕ ꯂꯣꯏꯕ ꯀꯥꯟꯗ ꯀꯕꯥꯗꯤ ꯁꯥꯟꯅꯕ ꯍꯧꯔꯅꯤ꯫ ꯑꯗꯒꯤ ꯃꯊꯪ ꯃꯊꯪ ꯏꯚꯦꯟ ꯃꯌꯥꯝ ꯁꯥꯟꯅꯔꯅꯤ ꯉꯁꯤ, ꯑꯗꯨꯒ ꯍꯌꯦꯡ ꯁꯥꯟꯅꯔꯒ ꯂꯣꯏꯁꯤꯟꯗꯣꯏꯅꯤ꯫ ꯅꯨꯃꯤꯠ 3ꯅꯤ, ꯉꯔꯥꯡꯅꯦ, ꯉꯔꯥꯡ ꯑꯃ ꯇꯧꯈ꯭ꯔꯦ, ꯑꯗꯨꯒ ꯉꯁꯤꯒ ꯍꯌꯦꯡꯒ ꯋꯥꯠꯂꯤ꯫ ꯍꯌꯦꯡꯗꯅ ꯑꯌꯥꯝꯕ ꯂꯣꯏꯅꯃꯛ ꯐꯨꯠꯕꯣꯜ, ꯑꯗꯒꯤ ꯔꯤꯂꯦ ꯔꯦꯁ ꯀꯩ ꯀꯩꯅꯣ ꯑꯌꯥꯝꯕ ꯍꯌꯦꯡ ꯂꯣꯏꯅꯃꯛ ꯇꯧꯔꯅꯤ꯫ ꯉꯔꯥꯡꯒ ꯉꯁꯤꯒꯁꯦ ꯑꯌꯥꯝꯕ ꯑꯉꯥꯡꯒꯤ ꯉꯥꯛꯇ ꯑꯣꯏꯍꯜꯂꯀꯥꯟꯗ ꯍꯌꯦꯡꯁꯤꯅ ꯑꯍꯟꯒꯤ ꯑꯣꯏꯗꯣꯏꯅꯤ꯫ ꯑꯗꯨꯗꯤ ꯀꯕꯥꯗꯤ ꯁꯥꯟꯅꯕ ꯍꯧꯔꯀꯥꯟꯗ ꯑꯃꯨꯛ ꯎꯠꯆꯔꯛꯑꯒꯦ ꯃꯌꯥꯝ꯫ ꯃꯌꯥꯝ, ꯑꯩꯈꯣꯏ ꯍꯧꯖꯤꯛ ꯁ꯭ꯀꯨꯜꯒꯤ ꯁ꯭ꯄꯣꯔꯠ ꯇꯧꯕꯒꯤ ꯑꯉꯥꯡꯉꯩꯒꯤ ꯕꯦꯂꯨꯟ ꯊꯨꯒꯥꯏꯕꯤ ꯇꯧꯖꯒꯗꯧꯔꯤ꯫ ꯍꯧꯕꯒ ꯑꯃꯨꯛ ꯅꯝꯖꯔꯛꯀꯦ꯫ ꯃꯌꯥꯝ ꯅꯍꯥꯟꯉꯩ ꯅꯝꯕꯗꯣ ꯑꯩꯒꯤ ꯏꯃꯥꯟꯅꯕꯅꯦ, ꯉꯁꯤ ꯑꯩꯅ ꯑꯃꯨꯛ ꯅꯝꯖꯕꯅꯦ꯫ ꯑꯩꯈꯣꯏ ꯍꯧꯕꯒ ꯑꯃꯨꯛ ꯅꯝꯖꯔꯛꯀꯦ ꯃꯌꯥꯝ꯫ ꯍꯧꯗꯣꯔꯦ꯫ ꯁꯣꯝ ꯁꯥꯏꯠꯀꯤꯁꯤꯅ ꯀꯕꯥꯗꯤ ꯍꯧꯗꯣꯔꯝꯃꯦ ꯅꯨꯄꯥꯒꯤ꯫ ꯁꯣꯝ ꯁꯥꯏꯠꯀꯤꯁꯤꯅ ꯍꯧꯖꯤꯛꯇ ꯁꯥꯟꯅꯈꯤꯕꯗꯣ ꯅꯨꯄꯥꯒꯤ, ꯑꯗꯨꯗꯨꯒꯤ ꯅꯨꯄꯤꯒꯤ ꯑꯃꯨꯛ ꯁꯥꯟꯅꯗꯣꯏꯅꯦ, ꯒꯔꯜꯁꯀꯤ꯫ ꯁꯤꯅ ꯀꯕꯥꯗꯤꯒꯤ ꯅꯨꯄꯥꯒꯤ, ꯑꯩꯈꯣꯏꯒꯤ ꯖꯨꯅꯤꯌꯔꯒꯤ꯫ ꯑꯁꯤꯅ ꯑꯩꯈꯣꯏꯒꯤ ꯁ꯭ꯀꯨꯜꯒꯤ ꯄ꯭ꯔꯤꯟꯁꯤꯄꯜꯅꯦ ꯁꯤꯗ ꯆꯠꯈ꯭ꯔꯤꯁꯦ꯫ ꯔꯦꯠꯀꯤ ꯌꯦꯡꯉꯣ, ꯔꯦꯠꯀꯤ ꯄꯥꯔꯇꯤ ꯌꯦꯡꯉꯣ꯫ ꯍꯧꯈ꯭ꯔꯦ ꯃꯣꯏ ꯕꯦꯂꯨꯟ ꯊꯨꯒꯥꯏꯕꯤ꯫ Captain. ꯀꯕꯥꯗꯤꯒꯤꯅꯦ ꯃꯌꯥꯝ꯫ Captain, two captains for the yellow house and from the green house, come. Captain, choose the side and then choose the end. ꯇꯧꯒꯗꯕ꯫ ꯁꯤꯒꯤ ꯃꯈꯣꯏꯒꯤ ꯃꯅꯥꯛꯇ ꯐꯝꯕ ꯌꯥꯔꯣꯏ꯫ Should be the same, sit separately. Yellow ꯅꯩꯌꯦ꯫ Player ꯃꯥꯜꯍꯜꯂꯣ꯫ Only captain and the vice captain is allowed, otherwise, others not allowed. Only yellow house, yellow house is for the teachers, one teacher coming for the green, one teacher. 10 minute 5꯫ 10ꯗꯩ ꯍꯧꯕ꯫ ꯁꯤꯗ ꯀꯕꯥꯗꯤ ꯍꯥꯏꯔꯦ, ꯁꯤꯗ ꯂꯣꯏꯁꯤꯟꯕ ꯌꯥꯗꯦ꯫ ꯁ꯭ꯇꯣꯞ ꯋꯥꯆ ꯌꯥꯎꯕꯅꯦ꯫ ꯊꯤꯕꯒ ꯋꯥꯕ꯫ ꯅꯪꯅ ꯀꯕꯥꯗꯤ, ꯀꯕꯥꯗꯤ ꯍꯥꯏꯔꯒ ꯁꯤꯗ ꯇꯠꯈ꯭ꯔꯕ, ꯇꯠꯈ꯭ꯔꯕ, ꯁꯔꯆ ꯇꯧꯐꯝ ꯈꯪꯗꯦ꯫ ꯊꯣꯛꯑꯕ, ꯅꯪ ꯁꯤꯔꯦ꯫ ꯌꯦꯡꯉꯣ, ꯁ꯭ꯇꯣꯞ ꯋꯥꯆꯁꯤꯗ ꯌꯥꯎꯔꯝꯒꯅꯤ꯫ Understand? ꯁꯤꯒꯨꯝꯕꯁꯤꯗ, ꯁꯤꯒꯨꯝꯕ ꯃꯌꯥꯝꯁꯤꯡ, ꯁꯤ ꯌꯥꯎꯕꯁꯤꯡꯁꯦ, ꯁꯤꯒꯨꯝꯕ ꯃꯌꯥꯝ꯫ ꯁꯤꯒꯨꯝꯕ ꯂꯣꯏꯁꯤꯟꯕ ꯌꯥꯏ꯫ 5 minutes to be the playing. ꯃꯉꯥ꯫ Clock. All the house ꯑꯇꯩ ꯁꯥꯟꯅꯒꯗꯕꯗꯨꯗ ꯑꯇꯩ ꯁꯥꯟꯅꯍꯜꯂꯣ꯫ ꯍꯣꯔꯦꯟ ꯊꯥꯒꯠꯂꯛꯇꯣꯏꯅꯦ꯫ ꯍꯣꯔꯦꯟ ꯊꯥꯒꯠꯂꯛꯇꯣꯏꯅꯦꯕ꯫ ꯇꯥꯏꯃꯤꯡꯅꯤꯀꯣ, ꯁꯤ ꯇꯥꯏꯃꯤꯡꯅꯤ꯫ ꯃꯌꯥꯝ ꯍꯧꯖꯤꯛ ꯁꯥꯟꯅꯕ ꯍꯧꯒꯠꯂꯛꯑꯦ꯫ ꯒ꯭ꯔꯤꯟ ꯍꯥꯎꯁ ꯍꯥꯟꯅ ꯆꯪꯉꯦ꯫ ꯖꯨꯅꯤꯌꯔ ꯁꯦꯛꯁꯟꯒꯤꯅꯤ꯫ ꯈꯣꯟꯁꯤꯁꯨ ꯌꯥꯗ꯭ꯔꯦ, ꯂꯥꯎꯕꯗ ꯂꯥꯎꯕꯗ ꯑꯉꯥꯡ ꯑꯁꯤꯡꯁꯦ ꯑꯃꯁꯦ꯫ Yellow one. Red, red. ꯌꯦꯡꯉꯣ, ꯌꯦꯡꯉꯣ, ꯌꯦꯡꯉꯣꯀꯣ꯫ ꯏꯟ ꯍꯥꯏꯗꯤ ꯃꯅꯨꯡꯅꯤꯀꯣ꯫ ꯃꯨꯠꯂꯦ, ꯃꯨꯠꯂꯦꯕ꯫ ꯕꯤꯀꯥꯁ ꯃꯅꯥꯎꯄꯥ ꯂꯩꯔꯤꯁꯤꯗꯤ꯫ ꯈꯪꯉꯤꯅꯦ ꯅꯣꯏ꯫ ꯌꯦꯡꯉꯨꯀꯣ꯫ ꯌꯦꯡꯉꯣ, ꯌꯦꯡꯉꯣ꯫ ꯃꯨꯠꯂꯦ, ꯌꯦꯜꯂꯣ ꯃꯨꯠꯂꯦ꯫ ꯀꯕꯥꯗꯤ, ꯀꯕꯥꯗꯤ ꯑꯃꯅ ꯐꯔꯛꯏ, ꯑꯁꯣꯝꯒꯤ ꯌꯨꯝ ꯀꯥꯞꯁꯤꯅ꯫ Yellow two. ꯑꯗꯨꯃꯥꯏꯅ, ꯑꯗꯨꯃꯥꯏꯅ꯫ Green, green. Green, green. ꯍꯧꯖꯤꯛꯇꯤ ꯉꯁꯤ ꯂꯩꯁꯤꯅ ꯃꯌꯥꯝ꯫ ꯐꯥꯒꯗꯧꯔꯦ, ꯐꯥꯒꯗꯧꯔꯦ, ꯐꯥꯒꯗꯧꯔꯦ꯫ ꯐꯥꯒꯗꯧꯔꯦ꯫ ꯁꯤꯁꯦ ꯀꯥꯏ? ꯑꯃꯨꯛ ꯁꯤꯟꯗꯣꯛꯅꯔꯒ ꯁꯦꯀꯦꯟ ꯔꯥꯎꯟ ꯍꯧꯔꯛꯑꯅꯤ ꯃꯌꯥꯝ꯫ ꯃꯌꯥꯝ ꯁꯦꯀꯦꯟ ꯔꯥꯎꯟ ꯍꯧꯈ꯭ꯔꯦ꯫ In and out ready ꯂꯩꯔꯕ꯭ꯔꯣ? ꯂꯥꯛꯑꯣ꯫ ꯃꯌꯥꯝ, ꯁꯤꯗꯅ ꯏꯟ ꯑꯥꯎꯠꯀꯤ ꯍꯧꯖꯤꯟꯈ꯭ꯔꯦ꯫ ꯁꯣꯝ ꯅꯥꯀꯟꯔꯣꯝꯗꯅ ꯀꯕꯥꯗꯤ ꯇꯧꯔꯤ꯫ ꯑꯅꯤ ꯊꯣꯛꯅ ꯇꯧꯕꯅꯦ, ꯍꯥꯏꯗꯤ ꯃꯇꯝꯗꯣ ꯀꯩꯅꯣ ꯇꯧꯕꯅꯤꯅ, ꯍꯧꯖꯤꯛꯇꯤ ꯌꯥꯝ ꯊꯨꯅꯁꯨ ꯃꯝꯕꯅꯤꯅ꯫ ꯑꯗꯨꯅ ꯀꯕꯥꯗꯤ ꯈꯛꯇꯪ ꯅꯝꯕ ꯂꯩꯕꯗꯨꯁꯨ ꯅꯨꯡꯉꯥꯏꯇꯦꯅ ꯑꯃꯨꯛ ꯁꯣꯝ ꯅꯥꯀꯟ ꯏꯟ ꯑꯥꯎꯠ ꯅꯝꯃꯛꯄꯅꯤ ꯃꯌꯥꯝ꯫ ꯍꯧꯈ꯭ꯔꯦ ꯍꯧꯖꯤꯛ꯫ ꯍꯥꯎꯁ ꯍꯥꯎꯁꯀꯤ ꯀꯦꯞꯇꯦꯟꯁꯤꯡꯅ, ꯑꯣꯖꯥꯁꯤꯡꯅ ꯀꯟꯅ ꯁꯦꯟꯅꯔꯤ꯫ ꯑꯉꯥꯡ ꯑꯅꯤ ꯑꯍꯨꯝ ꯉꯥꯏꯍꯧꯔꯦ꯫ ꯐꯖꯈ꯭ꯔꯕ ꯑꯩꯈꯣꯏꯒꯤꯁꯨ꯫ ꯃꯐꯝ ꯆꯪꯉꯦ ꯑꯩꯈꯣꯏꯗꯤ꯫ ꯃꯌꯥꯝ, ꯍꯧꯖꯤꯛ ꯑꯩꯈꯣꯏ ꯕꯣꯜ ꯁꯥꯟꯅꯕ ꯍꯧꯔꯦ꯫ ꯍꯧꯖꯤꯛ ꯑꯩꯈꯣꯏ ꯍꯥꯎꯁꯀ ꯔꯦꯗ ꯍꯥꯎꯁꯀꯅꯤ ꯁꯥꯟꯅꯩꯁꯦ, ꯕ꯭ꯂꯨ ꯍꯥꯎꯁꯀ ꯔꯦꯗ ꯍꯥꯎꯁꯀ, ꯍꯥꯏꯗꯤ ꯕ꯭ꯂꯨ ꯍꯥꯎꯁꯅꯤ꯫ ꯉꯔꯥꯡ, ꯇꯁꯦꯡꯅ ꯍꯥꯏꯔꯒꯗꯤ ꯉꯔꯥꯡꯃꯨꯛꯇ ꯀꯕꯥꯗꯤꯒꯤ ꯁꯥꯟꯅꯈ꯭ꯔꯦ꯫ ꯑꯗꯣ ꯉꯔꯥꯡ ꯚꯤꯗꯤꯑꯣ ꯊꯥꯒꯠꯆꯔꯛꯀꯗꯕꯗꯣ ꯐꯔꯛ ꯇꯥꯕ ꯑꯃ ꯂꯩꯕꯗꯒꯤ ꯉꯔꯥꯡꯐꯥꯎꯀꯤꯗ ꯊꯥꯒꯠꯄ ꯉꯝꯖꯍꯧꯗ꯭ꯔꯦ꯫ ꯑꯗꯨꯅ ꯉꯁꯤ ꯁꯥꯟꯅꯕꯒꯤꯁꯨ ꯄꯨꯂꯞ ꯍꯥꯞꯄꯒ ꯊꯥꯒꯠꯂꯛꯑꯕꯅꯦ꯫ ꯉꯔꯥꯡꯒꯤ ꯅꯨꯃꯤꯠꯇ ꯀꯕꯥꯗꯤ ꯁꯥꯟꯅꯕꯗ ꯑꯗꯨꯝ ꯂꯣꯏꯁꯤꯟꯈ꯭ꯔꯦ꯫ ꯑꯗꯨꯗꯨꯒ ꯉꯁꯤꯒꯤꯅ ꯐꯨꯠꯕꯣꯜꯁꯤꯅ ꯍꯧꯔꯛꯄꯅꯦ꯫ ꯑꯗꯨ ꯃꯌꯥꯝ, ꯉꯁꯤꯒꯤꯁꯤ, ꯉꯔꯥꯡꯒꯤꯗꯣ ꯚꯤꯗꯤꯑꯣꯗꯣ ꯊꯥꯒꯠꯄ ꯉꯝꯖꯍꯧꯗ꯭ꯔꯦ ꯃꯌꯥꯝ꯫ ꯑꯗꯨꯅ ꯉꯁꯤꯒꯤꯁꯦ ꯄꯨꯂꯞ ꯍꯥꯞꯆꯔꯒ ꯊꯥꯒꯠꯆꯔꯛꯑꯕꯅꯦ ꯃꯌꯥꯝ꯫ ꯑꯗꯨꯗꯤ ꯃꯌꯥꯝ, ꯏꯚꯦꯟꯁꯤꯡꯁꯦ ꯃꯇꯦꯛ ꯃꯇꯦꯛ ꯀꯛꯑ ꯀꯛꯑꯒ ꯍꯥꯞꯆꯔꯛꯀꯦ꯫ ꯄꯨꯂꯞ ꯄꯨꯂꯞ ꯂꯣꯏꯅꯃꯛ ꯚꯤꯗꯤꯑꯣꯗꯣ ꯍꯥꯞꯄꯒ ꯂꯩꯔꯒꯗꯤ ꯚꯤꯗꯤꯑꯣꯁꯤꯁꯨ ꯐꯖꯅ ꯁꯥꯡꯉꯅꯤ, ꯃꯌꯥꯝꯁꯨ ꯌꯦꯡꯕꯗ ꯅꯨꯡꯉꯥꯏꯔꯣꯏ꯫ ꯑꯗꯨꯅ ꯃꯇꯦꯛ ꯃꯇꯦꯛ ꯈꯛ, ꯏꯚꯦꯟꯁꯤꯡꯗꯣ ꯃꯇꯦꯛ ꯃꯇꯦꯛ ꯀꯛꯑꯒ ꯍꯥꯞꯆꯔꯛꯀꯦ ꯃꯌꯥꯝ꯫ ꯅꯣꯡꯁꯨ ꯐꯖꯅ ꯆꯨꯊꯔꯛꯑꯦ ꯁꯥꯟꯅꯔꯤꯀꯥꯟꯁꯤꯗ꯫ ꯑꯗꯣ ꯅꯣꯡ ꯆꯨ ꯆꯨꯅ ꯑꯗꯨꯝ ꯁꯥꯟꯅꯔꯦ ꯑꯩꯈꯣꯏ꯫ ꯁꯥꯟꯅꯕꯁꯨ ꯐꯖꯅ ꯌꯥꯎꯅꯔꯦ ꯃꯌꯥꯝ꯫ ꯅꯣꯡꯁꯦ ꯈꯔ ꯐꯔꯛꯀꯗ꯭ꯔꯥ ꯍꯥꯏꯔꯒ ꯅꯣꯡꯁꯦ ꯑꯃꯨꯛ ꯍꯦꯟꯅ ꯀꯟꯁꯤꯜꯂꯛꯑꯦ꯫ ꯑꯗꯨꯁꯨ ꯅꯣꯡ ꯆꯨ ꯆꯨꯅ ꯑꯗꯨꯝ ꯁꯥꯟꯅꯔꯦ ꯃꯌꯥꯝ꯫ ꯅꯣꯡꯗꯤ ꯐꯖꯅ ꯀꯜꯂꯦ, ꯁꯥꯟꯅꯕꯁꯨ ꯌꯥꯝ ꯀꯟꯅꯗꯤ ꯌꯥꯗ꯭ꯔꯦ, ꯑꯗꯨꯅ ꯉꯥꯏꯍꯥꯛ ꯂꯦꯞꯄꯅꯤ ꯃꯌꯥꯝ꯫ ꯅꯣꯡꯗꯤ ꯐꯖꯅ ꯀꯜꯂꯦ ꯁꯥꯟꯅꯩꯁꯦ꯫ ꯑꯗꯨꯗꯤ ꯑꯇꯣꯞꯄ ꯏꯚꯦꯟꯃꯨꯛ ꯍꯥꯞꯄꯒꯦ ꯃꯌꯥꯝ, ꯃꯇꯦꯛ ꯃꯇꯦꯛ꯫ ꯑꯩꯒꯤ ꯅꯪ ꯉꯥꯛꯄꯅꯤ ꯃꯣꯏꯁꯦ, ꯏꯁ, ꯐꯖꯅ ꯉꯥꯛꯄꯅꯤ ꯃꯣꯏꯁꯦ, ꯑꯩꯈꯣꯏꯒ ꯁꯥꯟꯅꯕꯗꯁꯨ꯫ ꯗꯥꯏꯔꯦꯛ ꯒꯣꯜ ꯇꯧꯋꯣ꯫ ꯒꯣꯜ ꯀꯥꯎꯕ ꯂꯣꯏꯔꯦ, ꯑꯩꯈꯣꯏꯒꯤꯗꯤ ꯀꯥꯎꯕ ꯂꯣꯏꯈ꯭ꯔꯦ꯫ ꯕ꯭ꯂꯨ ꯍꯥꯎꯁꯅ ꯐꯥꯔꯁ ꯇꯥꯔꯦ꯫ ꯒꯣꯜ ꯀꯌꯥꯅꯣ ꯑꯩꯈꯣꯏꯅ ꯆꯜꯂꯒ ꯀꯥꯏꯗꯣ? ꯌꯦꯡꯗꯦ꯫ ꯒꯣꯜ 5 ꯆꯜꯂꯒ ꯑꯩꯈꯣꯏꯅ ꯀꯥꯔꯦ꯫ ꯍꯧꯖꯤꯛ ꯑꯩꯈꯣꯏ ꯂꯣꯏꯔꯕ ꯃꯇꯨꯡꯗ ꯒ꯭ꯔꯤꯟ ꯍꯥꯎꯁꯀ ꯌꯦꯂꯣ ꯍꯥꯎꯁꯀ ꯀꯥꯎꯔꯤ꯫ ꯁꯤ ꯂꯣꯏꯔꯀꯥꯟꯗ ꯐꯥꯏꯅꯦꯜ ꯀꯥꯎꯗꯣꯏꯅꯤ꯫ ꯑꯗꯣ ꯍꯧꯖꯤꯛꯇ ꯒ꯭ꯔꯤꯟꯒ ꯌꯦꯂꯣꯒ ꯀꯥꯎꯈꯤꯕꯗꯣ ꯗ꯭ꯔꯣ ꯆꯠꯅꯕꯗꯒꯤ ꯍꯧꯖꯤꯛ ꯑꯩꯈꯣꯏ ꯄꯦꯅꯥꯜꯇꯤ ꯑꯣꯏꯅ ꯀꯥꯎꯔꯦ꯫ ꯑꯩꯈꯣꯏꯒꯤ ꯒ꯭ꯔꯤꯟ ꯍꯥꯎꯁꯀꯤ ꯇꯤꯝꯅꯤ ꯁꯤꯅ꯫ ꯁꯥꯟꯅꯕꯗ ꯗ꯭ꯔꯣ ꯆꯠꯄꯗꯒꯤ ꯑꯩꯈꯣꯏ ꯍꯧꯖꯤꯛ ꯄꯦꯅꯥꯜꯇꯤ ꯑꯣꯏꯅ ꯀꯥꯎꯕꯅꯦ꯫ ꯃꯌꯥꯝꯁꯦ ꯈꯨꯠ ꯑꯝꯇ ꯊꯥꯡꯒꯠꯂꯛꯎꯁꯦ꯫ ꯈꯨꯠ ꯑꯝꯇ ꯊꯥꯡꯒꯠꯅꯔꯣꯁꯦ꯫ ꯌꯥꯏ, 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 ꯌꯥꯏ꯫ ꯀꯥꯎꯈ꯭ꯔꯦ ꯍꯧꯖꯤꯛ ꯑꯃ꯫ ꯑꯦ! ꯐꯖꯩ, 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 ꯐꯖꯩ꯫ ꯍꯣꯏ, ꯏꯗꯣꯝꯆꯥ ꯅꯪ ꯈꯪꯉꯤꯅꯣ? ꯚꯤꯗꯤꯑꯣ ꯅꯝꯃꯤꯕꯅꯦ꯫ ꯑꯩꯈꯣꯏꯒꯤ ꯍꯧꯖꯤꯛ ꯊꯣꯛꯂꯛꯏꯕ ꯄ꯭ꯂꯦꯌꯔ ꯑꯁꯦ ꯅꯦꯁꯅꯦꯜ ꯄ꯭ꯂꯦꯌꯔꯅꯤ꯫ ꯑꯩꯈꯣꯏ ꯅꯦꯁꯅꯦꯜ ꯆꯠꯂꯨꯔꯕ ꯑꯗꯨꯒꯨꯝꯂꯕ ꯄ꯭ꯂꯦꯌꯔꯅꯤ꯫ ꯑꯩꯈꯣꯏꯒꯤ ꯕꯣꯜꯒꯤꯗꯗꯤ ꯅꯠꯇꯦ, ꯑꯩꯈꯣꯏꯒꯤ ꯁꯣꯐꯠꯕꯣꯜ ꯍꯥꯏꯔꯤꯕ ꯏꯚꯦꯟꯗꯨꯒꯤ ꯅꯦꯁꯅꯦꯜ ꯄ꯭ꯂꯦꯌꯔꯅꯤ ꯊꯣꯛꯂꯛꯏꯁꯦ꯫ ꯆꯟꯁꯤꯜꯂꯣ, ꯆꯟꯁꯤꯜꯂꯣ꯫ ꯍꯣꯏ꯫ ꯑꯩꯈꯣꯏꯒꯤ ꯀꯩꯅꯣ, ꯑꯩꯈꯣꯏ ꯒ꯭ꯔꯤꯟ ꯍꯥꯎꯁꯇ ꯌꯨꯝꯕꯤꯒꯨꯝꯅ ꯉꯥꯛꯂꯤꯕ ꯑꯗꯨꯒꯨꯝꯂꯕ ꯄ꯭ꯂꯦꯌꯔꯅꯤ ꯁꯤꯁꯤꯅ, ꯗꯤꯐꯦꯟꯗꯔ꯫ ꯈꯨꯠ ꯑꯝꯇ ꯊꯥꯡꯒꯠꯂꯝꯃꯨꯁꯦ, ꯈꯨꯠ ꯑꯝꯇ ꯊꯥꯡꯒꯠꯂꯝꯃꯨꯁꯦ꯫ ꯌꯦꯁ꯫ ꯑꯩ ꯌꯦꯠꯇ ꯀꯥꯎꯔꯝꯗꯕꯤ, ꯑꯣꯏꯗ ꯀꯥꯎꯔꯝꯕꯅꯤ, ꯀꯥꯎꯔꯝꯕꯅꯤ꯫ ꯑꯩꯈꯣꯏꯒꯤ ꯗꯅꯤꯁ, ꯍꯧꯖꯤꯛ ꯀꯥꯎꯒꯗꯧꯔꯤꯕꯁꯤꯅ ꯗꯅꯤꯁ, ꯑꯩꯈꯣꯏꯒꯤ ꯀ꯭ꯂꯥꯁꯃꯦꯠꯅꯤ ꯁꯤꯅ, ꯁꯤꯔꯕ꯫ ꯀꯥꯎꯁꯜꯂꯣ꯫ ꯃꯩꯃ꯫ Yes, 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 yes. ꯍꯧꯖꯤꯛ ꯁꯤꯗꯩꯁꯤꯗ ꯁ꯭ꯇꯦꯖ 2 ꯗꯥꯟꯁ ꯀꯟꯅ ꯇꯧꯔꯤ꯫ ꯄꯦꯅꯥꯜꯇꯤ ꯀꯥꯎꯕꯗꯣ ꯂꯣꯏꯁꯟꯈ꯭ꯔꯦ ꯃꯌꯥꯝ꯫ Ready? One, two. ꯈꯨꯠ ꯊꯥꯗꯣꯛꯑꯗꯤ ꯈꯨꯕꯤꯁꯦ, ꯐꯣꯔ ꯑꯦꯛꯖꯥꯝꯄꯜ ꯀꯣ, ꯁꯤ ꯈꯨꯕꯤꯁꯦ ꯁꯨꯃꯥꯏꯅ ꯂꯩꯈ꯭ꯔꯦ꯫ ꯁꯨꯃꯥꯏꯅ ꯆꯦꯟꯊꯣꯛꯑꯗꯤ ꯑꯩꯗꯤ ꯅꯈꯨꯠ ꯑꯅꯤ ꯀꯤꯁꯟꯅꯤꯀꯣ꯫ ꯒ꯭ꯌꯥꯟ ꯇꯥꯔꯦꯀꯣ? Ready? No more try, okay? Yes. ꯈꯨꯝꯃꯣ꯫ One, two, three. Green house. Next, number 2. ꯁꯨꯃꯥꯏꯅ ꯑꯃꯨꯛ ꯈꯛꯇ ꯁꯥꯟꯅꯗꯣꯏꯁꯦ꯫ Done. Again. ꯑꯩꯅ ꯑꯦ, ꯀꯩ ꯇꯧꯔꯤꯁꯤꯕꯣ? ꯚ꯭ꯌꯨ ꯐꯖꯕ꯫ One, two, three. No, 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 no. ꯁꯤ ꯀꯩ ꯊꯥꯗꯠꯂꯣ, ꯀꯩ? One, two, three. ꯍꯣꯏ, ꯑꯗꯤꯇ꯭ꯌ, ꯂꯣꯏꯁꯟꯒꯣ, ꯂꯥꯏꯕꯅꯦ, ꯑꯩꯅ ꯉꯝꯕꯅꯦ ꯁꯤ꯫ ꯁꯤ, ꯑꯩ ꯂꯣꯏꯔꯦ ꯌꯦꯡꯉꯣ꯫ ꯀꯩ? ꯗꯥꯗꯤ! ꯑꯣꯏ! ꯇꯤꯡꯉꯝꯃꯣ, ꯀꯣꯜ ꯇꯤꯡꯉꯝꯃꯣ꯫ ꯍꯥ? ꯅꯪ ꯁꯤꯗ ꯍꯥꯟꯅ ꯃꯈꯨꯠ ꯂꯩꯁꯟꯕ ꯌꯥꯎꯕꯅꯤꯀꯣ, ꯁꯥꯔ, ꯂꯩꯁꯟꯕ꯫ ꯁ꯭ꯇ꯭ꯔꯦꯠꯇ ꯊꯝꯕꯅꯤ꯫ ꯁ꯭ꯇ꯭ꯔꯦꯠꯇ꯫ One, two, three. ꯑꯩ ꯍꯥꯏꯕꯗ ꯃꯥꯏ ꯆꯣꯞꯍꯟꯗꯕꯤ꯫ ꯅꯝꯃꯤ, ꯅꯝꯃꯤ꯫ One, two, three. ꯍꯧꯔ ꯊꯥꯗꯒꯅꯨꯀꯣ꯫ ꯀꯩ ꯀꯥꯏꯅꯣ ꯃꯣꯏ ꯇꯧꯁꯤꯕꯨ? ꯑꯁꯣꯝꯗ ꯄꯥꯏ ꯎꯗꯦ, ꯃꯣꯏ ꯎꯗꯤꯌꯦ꯫ ꯌꯥꯔꯕ? ꯌꯥꯔꯕ? One, two, three. ꯊꯥꯗꯒꯅꯨ, ꯊꯥꯗꯒꯅꯨ, ꯍꯣꯏ, ꯊꯥꯗꯒꯅꯨ, ꯍꯣꯏ꯫ ꯆꯤꯡꯉꯨꯅꯦ, ꯆꯤꯡꯉꯨꯅꯦ꯫ Three. Two, three. ꯅꯪ ꯎꯕ ꯅꯠꯇ꯭ꯔꯣ? ꯑꯗꯨꯃꯥꯏꯅ ꯅꯝꯕ ꯌꯥꯗꯦ꯫ ꯑꯗꯨꯃꯥꯏꯅ ꯅꯝꯕ ꯌꯥꯔꯣꯏ꯫ ꯑꯣꯀꯦ, ꯅꯝꯕꯗꯤ ꯌꯥꯔꯣꯏ꯫ ꯑꯗꯨꯃꯥꯏꯅ ꯆꯨꯝꯅ ꯄꯥꯏ꯫ ꯑꯗꯨꯃꯥꯏꯅ ꯅꯨꯡꯉꯥꯏꯗꯕ ꯄꯣꯖꯤꯁꯟꯗ ꯂꯩꯔꯣ꯫ ꯄ꯭ꯔꯖꯥ ꯗꯥꯟꯁ ꯀ꯭ꯂꯥꯁ 8 ꯂꯩꯕ꯭ꯔꯣ? ꯄ꯭ꯔꯖꯥ ꯗꯥꯟꯁ ꯀ꯭ꯂꯥꯁ 8꯫ One, two, three. ꯉꯥꯏꯈꯣ, ꯁꯔ, ꯉꯥꯏꯈꯣ, ꯁꯔ, ꯉꯥꯏꯈꯣ, ꯍꯧꯈꯤꯅꯨ, ꯚꯤꯗꯤꯑꯣ ꯅꯝꯃꯛꯈꯤꯒꯦ꯫ ꯊꯣꯏ, ꯅꯣꯏ ꯊꯣꯛꯎꯅꯦ꯫ ꯌꯥꯔꯦ, ꯌꯥꯔꯦ, ꯌꯥꯔꯦ꯫ One, two, three. ꯃꯌꯥꯝ, ꯍꯧꯖꯤꯛ ꯑꯥꯔꯝ ꯔꯦꯁꯂꯤꯡ ꯁꯥꯟꯅꯕ ꯂꯣꯏꯔꯦ꯫ ꯑꯔꯣꯏꯕꯗ ꯁꯥꯟꯅꯈ꯭ꯔꯤꯗꯨꯅ ꯑꯩꯈꯣꯏꯒꯤ ꯄ꯭ꯔꯤꯟꯁꯤꯄꯜꯒ ꯑꯩꯈꯣꯏ ꯁꯥꯔ ꯑꯃꯒꯅꯦ, ꯑꯣꯖꯥ ꯑꯃꯒꯅꯦ꯫ ꯑꯗꯣ ꯑꯩꯈꯣꯏ ꯄ꯭ꯔꯤꯟꯁꯤꯄꯜꯅ ꯉꯝꯈ꯭ꯔꯦ꯫ ꯍꯧꯖꯤꯛ ꯁꯥꯟꯅꯔꯤꯁꯤꯅ ꯑꯩꯈꯣꯏꯒꯤ ꯅꯨꯄꯤꯒꯤ ꯑꯣꯏꯕ ꯄꯦꯅꯥꯜꯇꯤ ꯍꯥꯏꯇꯥꯔꯦ꯫ ꯕꯣꯜꯗꯤ ꯌꯥꯎꯗ꯭ꯔꯦ ꯅꯨꯄꯤꯒꯤ, ꯁꯨꯃꯥꯏꯅ ꯄꯦꯅꯥꯜꯇꯤ ꯑꯣꯏꯅ ꯁꯣꯀꯔꯒꯤ ꯄꯣꯁ ꯊꯝꯃꯀꯥꯟꯗ ꯑꯣꯏꯅ ꯀꯥꯎꯅꯔꯦ꯫ ꯁꯤ ꯑꯩꯈꯣꯏ ꯕ꯭ꯂꯨ ꯍꯥꯎꯁꯅ ꯉꯝꯃꯦ꯫ ꯑꯩꯈꯣꯏꯒꯤ ꯇꯤꯝꯗꯨꯒꯤ ꯃꯤ ꯈ꯭ꯋꯥꯏꯗꯒꯤ ꯌꯥꯝꯅ ꯒꯣꯜ ꯆꯟꯕ ꯃꯤꯗꯨꯅ ꯑꯣꯏꯅ ꯀꯥꯗꯣꯏꯅꯦ ꯁꯤꯒꯤꯁꯤꯗꯤ꯫ ꯑꯗꯣ ꯕ꯭ꯂꯨꯅ ꯐꯥꯔꯁ ꯇꯥꯈ꯭ꯔꯦ ꯁꯤꯗꯩꯁꯤꯗ꯫ ꯁꯤꯒꯤꯁꯤꯅ ꯁꯥꯏꯀꯜ ꯁ꯭ꯂꯣ ꯔꯦꯁꯅꯤ꯫ ꯁꯤꯒꯤ ꯃꯇꯨꯡꯗ ꯏꯚꯦꯟ ꯑꯃ ꯋꯥꯠꯂꯤ, ꯑꯗꯨꯒꯤ ꯏꯚꯦꯟꯗꯣ ꯂꯣꯏꯔꯀꯥꯟꯗ ꯂꯣꯏꯔꯦ꯫ ꯃꯊꯪꯒꯤꯗꯅ ꯅꯨꯄꯤꯒꯤ ꯑꯩꯈꯣꯏ ꯁ꯭ꯇꯦꯆꯨ ꯗꯥꯟꯁ ꯇꯥꯏꯝ ꯇꯦꯕꯜ ꯔꯦꯖꯤꯁꯇꯔ ꯇꯧꯔ ꯂꯣꯏꯔꯀꯥꯟꯗ ꯂꯣꯏꯔꯦ꯫ ꯑꯗꯨꯗꯤ ꯃꯌꯥꯝ ꯚꯤꯗꯤꯑꯣꯁꯨ ꯃꯇꯥꯡ ꯑꯁꯤꯗ ꯂꯣꯏꯁꯤꯟꯖꯔꯒꯦ꯫ ꯍꯥꯞꯀꯗꯕ ꯏꯚꯦꯟꯕꯨꯗꯤ ꯃꯌꯥꯝ ꯋꯥꯠꯂꯤ, ꯑꯗꯨꯕꯨ ꯁꯥꯡꯅ ꯇꯧꯔꯒꯗꯤ ꯃꯌꯥꯝꯁꯨ ꯑꯃꯨꯛ ꯌꯦꯡꯅꯤꯡꯉꯔꯣꯏ꯫ ꯑꯗꯨꯅ ꯉꯁꯤꯒꯤ ꯚꯤꯗꯤꯑꯣꯁꯦ ꯃꯇꯥꯡ ꯑꯁꯤꯗ ꯂꯣꯏꯁꯤꯟꯖꯔꯒꯦ ꯃꯌꯥꯝ꯫